ꯅꯨꯄꯤꯒꯨꯝ ꯆꯦꯜꯂꯒꯗꯤꯀꯣ ꯆꯦꯜꯂꯛꯑꯖꯨꯅꯦ ꯅꯃꯥꯟꯅꯕꯒꯤ ꯅꯨꯄꯤꯁꯤꯡ ꯆꯦꯜꯂꯛꯇꯣꯏꯁꯦ ꯆꯠꯂꯒꯦ ꯊꯦꯡꯉꯦ ꯍꯣꯏ ꯃꯁꯤꯅ ꯌꯨꯝꯒꯤꯁꯦ 이만은 낭이 누피 많이 시나가나 ꯑꯗꯨꯅ ꯑꯃꯨꯛ ꯏꯃꯥꯅ ꯍꯥꯏꯔꯛꯏꯔꯥ 이때문에 ꯅꯪꯅ ꯐꯅ ꯂꯥꯞꯊꯣꯛꯈ꯭ꯔꯣ ꯍꯥꯏꯔꯁꯨ ꯑꯩꯒꯤ ꯊꯃꯣꯏꯗ ꯐꯥꯎꯔꯤꯕꯁꯦ ꯅꯪꯒꯤ ꯅꯨꯡꯁꯤꯕꯁꯤꯗꯤ ꯃꯨꯠꯂꯣ ꯍꯥꯏꯕ ꯌꯥꯔꯣꯏꯌꯦ ꯅꯤꯡꯁꯤꯡ ꯍꯧꯖꯤꯛꯁꯨ ꯅꯪꯅ ꯌꯥꯔꯕꯗꯤ ꯑꯩ ꯅꯪꯕꯨ ꯂꯧꯕ ꯉꯝꯒꯅꯤꯌꯦ ꯅꯣꯏꯅ ꯑꯩꯁꯤꯕꯨ ꯀꯩꯅꯦꯅ ꯈꯟꯒꯦ ꯀꯩꯅꯦꯅ ꯈꯟꯒꯦꯕ ꯑꯩꯁꯨ ꯃꯤꯅꯦ ꯑꯩꯒꯤꯁꯨ ꯏꯀꯥꯏ ꯈꯨꯝꯅꯕ ꯍꯥꯏꯕ ꯑꯃ ꯂꯩ ꯂꯥꯏꯕꯛ ꯐꯕ ꯍꯥꯏꯒꯗ꯭ꯔꯥ ꯅꯆꯦꯗꯨꯗꯤ ꯑꯩꯈꯣꯏꯒꯤ ꯈꯨꯠ ꯆꯟꯗ꯭ꯔꯤꯉꯩꯗ ꯃꯤꯒꯤ ꯍꯦꯛ ꯑꯣꯏꯈ꯭ꯔꯦ ꯑꯣꯏꯒꯔꯦ ꯍꯥ ꯑꯗꯨꯅ ꯅꯉꯣꯟꯗ ꯑꯗꯨꯝ ꯇꯥꯕ ꯄꯥꯝꯕꯩ ꯂꯩꯇꯦ ꯐꯖꯔꯨꯕ ꯅꯪꯒꯤ ꯅꯔꯥ ꯅꯠꯇ꯭ꯔꯣ ꯌꯥꯕꯅꯤ ꯃꯁꯛꯁꯦ ꯑꯗꯨꯝ ꯌꯥꯕꯅꯤ ꯂꯥꯛꯑꯣ ꯂꯥꯛꯑꯣ ꯕꯦꯝꯃ ꯆꯪꯉꯣ ꯆꯪꯉꯣ ꯂꯥꯛꯑꯣ ꯂꯥꯛꯑꯣ ꯑꯆꯧꯕꯅ ꯆꯥꯔꯝꯕ ꯄꯨꯈꯝꯁꯤꯗ ꯅꯪꯁꯨ ꯈꯔ ꯆꯥꯔꯣ ꯂꯥꯛꯑꯣ ꯆꯪꯉꯣ ꯆꯪꯉꯣ ꯑꯆꯧꯕ ꯀꯩꯅꯣ ꯅꯪ ꯇꯧꯔꯤꯗꯣ ꯀꯔꯤꯅꯣꯅꯦ ꯃꯁꯤꯒꯤ ꯑꯉꯥꯡꯁꯤ ꯀꯔꯤꯅꯣ ꯑꯆꯧꯕ ꯇꯧꯔꯤꯗꯨꯅ ꯍꯥ ꯅꯪꯅ ꯆꯥꯔꯝꯕꯒꯤ ꯑꯔꯦꯝꯕꯗꯨꯗ ꯅꯤꯡꯁꯤꯡꯅ ꯑꯃꯨꯛ ꯆꯥꯒꯗꯕꯅꯤꯅꯦ ꯏꯁꯤꯡ ꯂꯣꯏꯅ ꯍꯩꯖꯤꯜꯂꯗꯤ ꯀꯃꯥꯏꯅ ꯆꯥꯗꯣꯔꯤꯒꯦ ꯑꯩꯒꯤ ꯂꯨꯈꯥꯛꯁꯦ ꯅꯠꯇ꯭ꯔꯗꯤ ꯆꯥ ꯑꯝꯇ ꯂꯩꯇ꯭ꯔꯕꯣ ꯍꯩꯃꯥ ꯍꯩꯃꯥ ꯑꯩꯗꯤ ꯃꯤꯒꯤ ꯂꯨꯈꯥꯛꯁꯦ ꯆꯥꯕ ꯍꯩꯅꯗꯦ ꯑꯗꯨꯅ ꯃꯤꯅꯁꯨ ꯑꯩꯒꯤ ꯂꯨꯈꯥꯛꯁꯦ ꯆꯥꯕ ꯍꯩꯅꯔꯣꯏ ꯂꯨꯈꯥꯛ ꯌꯥꯝ ꯆꯥꯅꯤꯡꯉꯒꯗꯤ ꯏꯁꯤꯡ ꯍꯩꯖꯤꯜꯂꯤꯁꯦ ꯆꯥꯔꯣꯗꯅ ꯃꯁꯤ ꯑꯉꯥꯡꯁꯤ ꯌꯦꯡꯉꯨꯅꯦ ꯃꯁꯦ ꯍꯩꯃꯥ ꯃꯁꯤꯗꯤꯅꯦ ꯕꯦꯝꯃ ꯁꯤ ꯀꯔꯤꯁꯨ ꯈꯜꯂꯨꯅꯨꯁꯦ ꯁꯝꯕꯨꯜꯗꯣ ꯀꯅꯥꯅ ꯄꯨꯟꯕꯤꯔꯤꯅꯣ ꯍꯥ ꯑꯩ ꯏꯊꯟꯗ ꯄꯨꯟꯖꯕꯅꯦ ꯀꯩꯒꯤꯅꯣ ꯈꯪꯉꯤꯗꯨꯅ ꯑꯩꯗꯤ ꯊꯣꯛꯈ꯭ꯔꯕꯣꯏ ꯅꯤꯡꯉꯨꯔꯦ ꯅꯥꯆꯣꯝꯗꯨꯗꯤ ꯀꯥꯏꯗꯩꯅꯣ ꯉꯁꯥꯏ ꯑꯌꯨꯛ ꯂꯥꯏꯗꯨ ꯀꯠꯄꯒꯤ ꯍꯦꯛꯄꯗ ꯑꯩꯅ ꯐꯖꯩꯅ ꯍꯦꯛꯂꯛꯄꯅꯦ ꯑꯗꯨꯗ ꯁꯨꯝ ꯆꯤꯟꯖꯟꯕꯅꯤꯗ ꯂꯩꯔꯣ ꯃꯅꯥꯔꯣ ꯀꯩ ꯃꯃꯤꯡ ꯀꯧꯒꯦ ꯆꯤꯅꯤ ꯆꯝꯄ꯭ꯔꯥ ꯀꯧꯋꯦ ꯐꯖꯩ ꯌꯥꯝ ꯊꯕꯛ ꯆꯤꯟꯕ ꯁꯥꯔꯒ ꯍꯣꯕꯤ ꯍꯣꯕꯤꯒ ꯏꯃꯨꯡ ꯆꯪꯈ꯭ꯔꯤꯁꯤꯗꯤ ꯃꯔꯝꯗꯤ ꯁ꯭ꯋꯥꯏ ꯂꯩꯔꯝꯃꯦꯅ ꯍꯣꯠꯅꯕꯤꯌꯨ ꯍꯥꯏꯁꯤꯅ ꯑꯩꯈꯣꯏꯗꯤ ꯅꯤꯡꯁꯤꯡ ꯅꯪ ꯍꯧꯖꯤꯛ ꯐꯥꯎꯕ ꯑꯩꯉꯣꯟꯗ ꯋꯥꯔꯧꯔꯤꯕ꯭ꯔꯣ ꯑꯩꯒꯤ ꯁꯣꯏꯕ ꯑꯃꯈꯛꯇ ꯅꯪꯅ ꯑꯗꯨ ꯀꯟꯕ ꯐꯤꯕꯝ ꯂꯧꯔꯤ ꯀꯩꯒꯤꯅꯣ ꯈꯣꯡꯐꯝꯗꯣ ꯆꯠꯃꯜꯂꯦ ꯈꯤꯇꯪ ꯍꯟꯗꯣꯛꯄꯤꯌꯨ ꯅꯪꯅ ꯑꯩꯕꯨ ꯇꯁꯦꯡꯅ ꯅꯨꯡꯁꯤ ꯍꯥꯏꯕ ꯑꯩ ꯈꯪꯉꯤ ꯍꯧꯖꯤꯛꯁꯨ ꯅꯨꯡꯁꯤꯔꯤ ꯈꯪꯉꯤ 이반이기 하는 우시던 미kup도 아무 할랄라시바 아이 능 야우드 힝바시 ям 와레 능 아이게 와바시 암 우비우바 아이게 타모이게 와롤세 능 웅테 타비오 닝싱 lamlanba kanagi wata na bigi ayaba aina pide lamlanba kanagi thamoigi awaba ubina bigi ayabasu aina pide suknatagi aigi wakak tagadamne amadi mapuroi belayba nupi amana atopa lamlanba kanaga wari sabasu aina yaroi tamo kaidoribsida 이만하게 좀 말라 안 보네.
ꯀꯩꯗꯧꯕ ꯂꯥꯛꯄꯅꯣ ꯃꯐꯝꯁꯤꯗ ꯑꯍꯜ ꯂꯃꯟ ꯄꯥꯟꯗꯦ ꯅꯨꯄꯥ ꯅꯍꯥ ꯏꯕꯨꯡ ꯏꯄ꯭ꯋꯥ ꯂꯩꯇ꯭ꯔꯦꯅ ꯎꯁꯤꯠꯇ꯭ꯔꯤꯔꯣ ꯅꯪꯅ ꯑꯩꯈꯣꯏ ꯁꯤꯕꯨ ꯀꯔꯤꯅꯤ ꯍꯥꯏꯅ ꯈꯟꯒꯦ ꯑꯩꯒꯤ ꯅꯨꯄꯤꯒꯤ ꯃꯅꯥꯛꯇ ꯂꯥꯛꯄꯁꯤꯕꯨ ꯂꯩꯀꯥꯏꯅ ꯇꯥꯟꯊꯣꯛꯄ ꯉꯝꯒꯗ꯭ꯔꯣ ꯍꯥ ꯉꯝꯒꯗ꯭ꯔꯣ ꯀꯔꯤ ꯀꯅꯥꯒꯤ ꯅꯨꯄꯤ ꯀꯅꯥꯒꯤ ꯅꯨꯄꯥ ꯅꯪꯒ ꯏꯃꯨꯡꯁꯤꯒꯤ ꯃꯤꯑꯣꯏ ꯑꯃꯠꯇꯒ ꯃꯔꯤ ꯂꯩꯅꯗꯦ ꯅꯪ ꯌꯥꯝꯅ ꯐꯠꯇꯕ ꯃꯤꯅꯤ ꯍꯧꯖꯤꯛ ꯍꯧꯖꯤꯛ ꯑꯣꯏꯔꯤꯕ ꯏꯃꯨꯡꯒꯤ ꯐꯤꯕꯝꯁꯦ ꯅꯪꯅ ꯑꯣꯏꯍꯟꯕꯅꯦ ꯅꯪꯅ ꯐꯠꯇꯕꯗꯒꯤ ꯑꯣꯏꯔꯛꯄ ꯉꯥꯛꯇꯅꯦ ꯅꯁꯥꯒꯤ ꯑꯣꯏꯖꯕ ꯊꯤꯔꯤꯉꯩ ꯅꯪꯒꯤ ꯑꯅꯤꯡꯕ ꯄꯥꯡꯊꯣꯛꯂꯤꯉꯩ ꯃꯤꯒꯤ ꯑꯋꯥꯕ ꯃꯤꯒꯤ ꯈꯨꯗꯣꯡꯆꯥꯗꯕ ꯎꯕꯤꯗꯕ ꯅꯠꯇ꯭ꯔꯣ ꯑꯩꯈꯣꯏꯒꯤꯅꯦ ꯍꯥꯏꯕꯗ ꯃꯥ ꯈꯛꯇꯪ ꯉꯥꯏꯔꯕꯅꯦ ꯑꯩꯈꯣꯏ ꯄꯥꯕꯨꯡꯒꯤ ꯄꯨꯟꯁꯤꯕꯨꯁꯨ ꯅꯪꯅ ꯃꯥꯡꯍꯟꯕꯅꯦ ꯑꯗꯨꯒꯤꯁꯨ ꯃꯊꯛꯇ ꯀꯔꯤꯁꯨ ꯈꯪꯖꯗ꯭ꯔꯕ ꯑꯩꯒꯤ ꯏꯅꯥꯎꯁꯤꯒꯤ ꯏꯀꯥꯏ ꯈꯨꯝꯅꯕꯁꯨ ꯅꯪꯅ ꯂꯩꯈꯥ ꯇꯥꯅꯕ ꯁꯤꯟꯕꯅꯦ ꯑꯩ ꯅꯪꯒ ꯋꯥꯔꯤ ꯁꯥꯒꯦ ꯂꯥꯛꯄ ꯅꯠꯇꯦ ꯑꯩꯒꯤ ꯅꯨꯄꯤꯒ ꯋꯥꯔꯤ ꯁꯥꯟꯅꯒꯦꯅ ꯂꯥꯛꯄꯅꯤ ꯅꯪꯅ ꯅꯪꯒꯤ ꯅꯨꯄꯤꯅꯦꯅ ꯈꯟꯖꯔꯤꯗꯨꯕꯨ ꯑꯩꯒꯤ ꯏꯅꯥꯎꯅꯦ ꯃꯆꯦ ꯑꯩꯅ ꯑꯌꯥꯕ ꯄꯤꯗꯦ ꯆꯥꯎꯈꯠꯄ ꯂꯝꯗ ꯆꯠꯇꯨꯅ ꯑꯋꯥꯡꯕ ꯊꯥꯛꯇ ꯃꯍꯩ ꯇꯝꯂꯨꯔꯕ ꯑꯋꯥꯡꯕ ꯊꯥꯛꯇ ꯍꯤꯡꯂꯤꯕ ꯅꯪꯅ ꯃꯩꯇꯩꯒꯤ ꯆꯠꯅꯕꯤ ꯐꯥꯎ ꯈꯪꯗꯕ ꯏꯀꯥꯏꯅꯤꯡꯉꯥꯏꯅꯤ ꯐꯔꯁꯨ ꯐꯠꯇ꯭ꯔꯁꯨ ꯉꯔꯥꯡꯗ ꯆꯦꯟꯕꯒꯤ ꯄꯥꯎ ꯍꯟꯗꯣꯛꯄ ꯂꯥꯛꯈꯤꯕꯅꯤ ꯑꯗꯨꯒ ꯅꯨꯄꯤ ꯃꯌꯨꯝꯗ ꯍꯦꯛꯇ ꯆꯪꯉꯛꯄ ꯍꯥꯏꯕꯁꯤꯕꯨ ꯀꯔꯝꯕ ꯆꯠꯅꯕꯤꯅꯣ ꯑꯩ ꯍꯧꯅ ꯂꯣꯟꯆꯠ ꯈꯪꯗꯕ ꯃꯤꯒ ꯑꯣꯟꯁꯤꯟꯅꯅꯤꯡꯗꯦ ꯅꯁꯥꯒꯤ ꯅꯔꯥꯜꯗꯤ ꯈꯟꯊꯕ ꯉꯝꯖꯗ꯭ꯔꯒ ꯑꯗꯨꯒ ꯅꯔꯥꯜꯗꯨꯕꯨ ꯀꯨꯞꯁꯟꯅꯕ ꯍꯣꯠꯅꯕꯗ ꯃꯤꯒꯤ ꯑꯁꯣꯏꯕ ꯆꯤꯡꯊꯣꯛꯇꯨꯅ ꯉꯥꯡꯉꯤꯅꯤꯅꯦ ꯍꯣꯏ ꯃꯤꯑꯣꯏꯕ ꯍꯥꯏꯁꯤꯗꯤ ꯃꯁꯥ ꯀꯟꯖꯅꯕ ꯍꯣꯠꯅꯕꯗ ꯑꯩꯉꯣꯟꯗ ꯃꯔꯥꯜ ꯊꯪꯖꯅꯕ ꯍꯣꯠꯅꯕ ꯅꯠꯇ꯭ꯔꯣ ꯑꯗꯨꯕꯨ ꯄꯨꯝꯅꯃꯛꯁꯤꯒꯤ ꯍꯧꯔꯛꯐꯝ ꯀꯅꯥꯅꯣ ꯍꯥꯏꯕꯗꯣ ꯑꯩꯅ ꯍꯥꯏꯗ꯭ꯔꯕꯁꯨ ꯅꯁꯥꯅ ꯈꯪꯖꯕ ꯅꯠꯇ꯭ꯔꯣ ꯈꯥꯒꯦꯝꯕꯒ ꯅꯪꯒ ꯄꯥꯎ ꯐꯥꯎꯅꯕ꯭ꯔꯣ ꯅꯪ ꯃꯥꯕꯨ ꯅꯨꯡꯁꯤꯕ꯭ꯔꯥ ꯀꯔꯝꯕ ꯃꯑꯣꯡꯗ ꯃꯥꯗꯤ ꯑꯩꯒꯤ ꯏꯕꯨꯡꯅꯦ ꯑꯩꯒ ꯄꯣꯛꯃꯤꯟꯅꯕ ꯏꯕꯨꯡꯃꯛꯅꯤ ꯈꯜꯂꯒ ꯅꯨꯡꯁꯤ ꯑꯩꯗꯤ ꯀꯅꯥꯅꯣ ꯅꯈꯨꯠ ꯆꯠꯂꯦ ꯉꯝꯃꯦ ꯍꯥꯏꯗꯨꯅ ꯀꯔꯤꯒꯨꯝꯕꯗ ꯑꯩꯒꯤ ꯏꯅꯥꯎꯕꯨ ꯅꯪꯅ ꯁꯥꯟꯅꯅꯤꯡꯕ ꯃꯑꯣꯡꯗ ꯁꯥꯟꯅꯔꯝꯃꯕ ꯑꯩꯅ ꯀꯩꯗꯧꯔꯛꯀꯦ ꯌꯦꯡꯉꯣ ꯅꯪ ꯃꯉꯥꯏꯔꯦ ꯍꯥꯏꯗꯨꯅ ꯊꯦꯛꯀꯠꯂꯤꯕ ꯅꯉꯛꯇꯣ ꯀꯔꯤꯁꯨ ꯂꯩꯇꯕꯤ ꯑꯩꯅ ꯍꯥꯏꯊꯍꯟꯕ ꯉꯝꯃꯦ ꯍꯥꯏꯕꯁꯦ ꯅꯪ ꯈꯪꯖꯤꯜꯂꯨ ꯑꯩꯁꯦ ꯀꯅꯥꯅꯣ ꯍꯥꯏꯕꯗꯤ ꯈꯪꯉꯤꯕ ꯅꯠꯇ꯭ꯔꯣ ꯑꯩꯅ ꯂꯧꯅꯤꯡꯕ ꯑꯄꯥꯝꯕ ꯅꯨꯄꯤ ꯂꯧꯒꯅꯤ ꯄꯥꯝꯗꯕ ꯅꯨꯄꯤꯗꯗꯤ ꯑꯩꯅ ꯍꯟꯅ ꯐꯥꯎꯕ ꯌꯦꯡꯉꯣꯏ ꯑꯩꯅ ꯂꯧꯔꯕ ꯑꯩꯒꯤ ꯅꯨꯄꯤ ꯑꯣꯏꯅ ꯂꯩꯔꯕ ꯃꯥꯒꯤꯗꯃꯛꯇꯗꯤ ꯑꯩ ꯑꯃ ꯏꯆꯥꯎ ꯆꯥꯎꯅ ꯂꯩ ꯍꯥꯏꯕꯁꯦ ꯃꯁꯤ ꯀꯥꯎꯒꯅꯨ ꯅꯪꯅ ꯃꯥꯒꯤꯗꯃꯛꯇ ꯋꯥꯕꯤꯕ ꯈꯟꯕꯤꯕ ꯍꯧꯖꯤꯛꯇꯤ ꯃꯊꯧ ꯇꯥꯗ꯭ꯔꯦ ꯃꯥꯒ ꯈ꯭ꯋꯥꯏꯗꯒꯤ ꯅꯛꯅꯕ ꯃꯔꯤ ꯑꯣꯏꯔꯤꯕ ꯃꯄꯨꯔꯣꯏꯕ ꯑꯃ ꯏꯆꯥꯎ ꯆꯥꯎꯅ ꯂꯩ ꯍꯥꯏꯕꯁꯦ ꯅꯪ ꯈꯪꯖꯜꯂꯨ ꯅꯪꯒꯤ ꯋꯥꯗꯣ ꯑꯩ ꯇꯥꯅꯤꯡꯗꯦ ꯑꯩꯅ ꯍꯥꯟꯅꯁꯨ ꯍꯥꯏꯈ꯭ꯔꯦ ꯑꯩꯒꯤ ꯅꯨꯄꯤꯒꯤ ꯃꯃꯥꯡꯗ ꯅꯠꯇ꯭ꯔꯒ ꯃꯇꯨꯡꯗ ꯑꯇꯣꯞꯄ ꯅꯨꯄꯤ ꯑꯃꯠꯇꯒ ꯑꯣꯟꯁꯤꯟꯅꯗꯨꯅ ꯋꯥꯔꯤ ꯁꯥꯕ ꯄꯥꯝꯗꯦ ꯍꯥꯏꯗꯅ ꯌꯥꯔꯦ ꯂꯦꯡꯉꯣ ꯅꯪꯒ ꯂꯨꯍꯣꯡꯅꯕ ꯏꯃꯥꯅ ꯁꯤꯟꯕ ꯅꯨꯄꯤꯅ ꯍꯥꯏꯔꯤꯅꯦ ꯑꯗꯨꯅ ꯀꯃꯥꯏꯅ ꯇꯧꯕ ꯅꯤꯡꯁꯤꯡꯗꯤ ꯈꯥꯒꯦꯝꯕꯅ ꯂꯥꯏꯅ ꯁꯦꯠꯈ꯭ꯔꯅꯤ ꯍꯩ ꯃꯊꯣꯡ ꯃꯔꯝ ꯈꯪꯗꯕꯤ ꯀꯔꯤꯅꯣ ꯅꯪ ꯇꯩꯁꯦ ꯅꯪꯅ ꯍꯦꯛꯇ ꯄꯪꯆꯪꯗ ꯆꯪꯕ ꯌꯥꯕ ꯀꯥꯔꯁꯦ ꯑꯩꯕꯨ ꯑꯗꯨ ꯑꯃ ꯂꯩꯇꯕꯤ ꯑꯃꯒꯨꯝ ꯈꯟꯕ ꯅꯪꯅ ꯑꯗꯨꯝꯅ ꯇꯧꯔꯒ ꯑꯩꯒꯤ ꯊꯃꯣꯏꯅ ꯀꯔꯤ ꯐꯥꯎꯔꯝꯒꯅꯤ ꯈꯟꯕ꯭ꯔꯥ ꯁꯥꯟꯅꯅꯤꯡꯕ ꯃꯑꯣꯡꯗ ꯅꯅꯤꯡ ꯇꯝꯕꯤꯌꯨ ꯅꯈꯨꯠ ꯆꯠꯂꯕꯤꯅꯦ ꯑꯩꯗꯤ ꯑꯗꯨꯕꯨ ꯅꯣꯡꯃ ꯅꯤꯡꯉꯝꯗ ꯄꯣꯠꯂꯝꯁꯤꯡ ꯑꯁꯦ ꯄꯨꯕ ꯊꯥꯡꯕ ꯉꯝꯗ꯭ꯔꯕ ꯃꯇꯝꯗ ꯑꯩꯅ ꯇꯥꯏꯕꯪ ꯑꯁꯤꯕꯨ ꯊꯥꯗꯣꯛꯇꯨꯅ ꯆꯠꯈ꯭ꯔꯕ ꯃꯇꯝꯗꯗꯤ ꯑꯩꯕꯨ ꯀꯥꯎꯗꯨꯅ ꯇꯦꯡꯊꯥꯔꯒꯗꯤ ꯀꯞꯂꯛꯇꯕ ꯑꯣꯏꯌꯨꯀꯣ ꯃꯤꯗꯤ ꯃꯤ ꯃꯥꯟꯕ ꯁꯥꯒꯨꯝꯕ ꯅꯈꯣꯏꯒꯤ ꯅꯥꯛꯇ ꯑꯩ ꯂꯩꯔꯣꯏꯌꯦ ꯑꯩ ꯁꯤꯖꯈꯤꯒꯦ ꯃꯇꯝꯗꯨꯗ ꯑꯩꯒꯤ ꯅꯤꯡꯊꯝꯕꯗ ꯐꯪꯒꯅꯤꯌꯦ ꯅꯨꯡꯁꯤꯕꯤꯌꯨꯁꯨ ꯌꯥꯗꯕ ꯅꯨꯡꯁꯤꯖꯒꯦ ꯍꯥꯏꯕꯁꯨ ꯌꯥꯗꯕ ꯁꯥꯅꯤ ꯍꯥꯏꯅ ꯈꯟꯅꯤꯡꯂꯕꯁꯨ ꯈꯜꯂꯨ ꯑꯗꯨꯕꯨ ꯁꯥꯁꯨ ꯊꯃꯣꯏ ꯑꯃꯗꯤ ꯄꯥꯟꯕꯅꯤ ꯄꯥꯜꯂꯤꯕ ꯊꯃꯣꯏꯁꯤꯒꯤ ꯃꯄꯨ ꯑꯣꯏꯕꯤꯌꯨ ꯂꯪꯖꯔꯨꯕ ꯏꯔꯥꯜ ꯄꯨꯝꯕꯁꯨ ꯏꯁꯥꯅ ꯌꯥꯖꯒꯦ ꯅꯅꯥꯛꯇ ꯅꯛꯁꯤꯜꯂꯛꯀꯅꯣ ꯍꯥꯏꯔꯕꯁꯨ ꯅꯛꯁꯤꯜꯂꯛꯂꯣ ꯃꯤꯆꯤꯅ ꯐꯥꯎꯕ ꯌꯦꯡꯗꯕ
ngamba oijagi adubu nang chatkinu asimatangdi nijagi chatpikinu laksin mangamdaba aduga laksin mangamdraba saktamdubu asuk phajai ningthijai haina saitha ningmagi maramna karigi